ꯏꯟꯐꯤꯜꯇ꯭ꯔꯦꯁꯟ ꯆꯞ ꯆꯥꯅ ꯊꯦꯡꯅꯒꯅꯤ ꯃꯣꯗꯤ꯫ ꯁꯨꯗꯔꯁꯟ ꯆꯀ꯭ꯔ, GST reform, employment scheme, nuclear energy ꯍꯦꯟꯒꯠꯍꯟꯅꯕꯒꯤ ꯋꯥꯐꯝꯁꯤꯡ ꯂꯥꯎꯊꯣꯛꯈꯤ꯫ ꯃꯅꯤꯄꯨꯔꯒꯤ ꯋꯥꯐꯝ ꯄꯟꯗ꯭ꯔꯕꯁꯨ ꯉꯝꯈꯩ ꯂꯥꯟꯁꯤꯟꯗꯨꯅ ꯆꯪꯁꯤꯜꯂꯛꯄ ꯏꯂꯤꯒꯦꯜ ꯏꯃꯤꯒ꯭ꯔꯦꯟꯠꯁꯤꯡꯅ ꯂꯩꯕꯥꯛ ꯑꯁꯤꯒꯤ ꯗꯦꯃꯣꯒ꯭ꯔꯥꯐꯤꯗ ꯂꯥꯛꯍꯜꯂꯤꯕ ꯑꯍꯣꯡꯕ ꯑꯃꯗꯤ ꯑꯇꯩ ꯐꯤꯕꯝꯁꯤꯡ ꯆꯞ ꯆꯥꯅ ꯊꯦꯡꯅꯅꯕ ꯊꯕꯛ ꯂꯧꯈꯠꯂꯒꯅꯤ ꯍꯥꯏꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐꯣꯡꯗꯣꯛꯈꯤꯕꯒ ꯂꯣꯏꯅꯅ ꯏꯂꯤꯒꯦꯜ ꯏꯃꯤꯒ꯭ꯔꯦꯟꯠꯁꯤꯡꯒꯤ ꯌꯥꯎꯅ ꯃꯔꯨꯑꯣꯏꯕ ꯋꯥꯐꯝ ꯃꯉꯥ ꯊꯝꯈ꯭ꯔꯦ꯫ ꯉꯔꯥꯡ ꯄꯥꯡꯊꯣꯛꯈꯤꯕ ꯏꯟꯗꯤꯄꯦꯟꯗꯦꯟꯁ ꯗꯦꯒꯤ ꯊꯧꯔꯝꯒ ꯃꯔꯤ ꯂꯩꯅꯅ ꯗꯤꯜꯂꯤꯒꯤ ꯔꯦꯗ ꯐꯣꯔꯠꯇ ꯃꯆꯨ ꯑꯍꯨꯝꯒꯤ ꯐꯤꯔꯥꯜ ꯆꯤꯡꯈꯠꯇꯨꯅ ꯃꯤꯌꯥꯝꯗ ꯊꯝꯈꯤꯕ ꯋꯥꯔꯣꯜꯗ ꯂꯩꯕꯥꯛ ꯑꯁꯤꯒꯤ ꯗꯦꯃꯣꯒ꯭ꯔꯥꯐꯤꯗ ꯂꯥꯛꯂꯤꯕ ꯑꯍꯣꯡꯕꯁꯤꯡ ꯃꯔꯨꯑꯣꯏꯅ ꯏꯟꯐꯤꯜꯇ꯭ꯔꯦꯁꯟꯅꯅꯤ ꯍꯥꯏꯅ ꯄ꯭ꯔꯥꯏꯝ ꯃꯤꯅꯤꯁꯇꯔꯅ ꯐꯣꯡꯗꯣꯛꯂꯗꯨꯅ ꯃꯁꯤꯒꯤ ꯃꯇꯥꯡꯗ ꯆꯞ ꯆꯥꯕ ꯊꯕꯛꯁꯤꯡ ꯂꯧꯈꯠꯀꯅꯤ ꯍꯥꯏꯈꯤ꯫ ꯂꯩꯕꯥꯛ ꯑꯁꯤꯒꯤ ꯗꯦꯃꯣꯒ꯭ꯔꯥꯐꯤꯗ ꯑꯆꯧꯕ ꯑꯍꯣꯡꯕ ꯂꯥꯛꯂꯤꯕꯁꯤ ꯌꯥꯝꯅ ꯐꯖꯅ ꯈꯜꯂꯒ ꯆꯠꯊꯔꯛꯄ ꯂꯥꯎꯇꯨꯅꯕꯒꯤ ꯊꯕꯛꯅꯤ ꯍꯥꯏꯅ ꯄ꯭ꯔꯥꯏꯝ ꯃꯤꯅꯤꯁꯇꯔꯅ ꯐꯣꯡꯗꯣꯛꯈꯤꯕꯒ ꯂꯣꯏꯅꯅ ꯑꯆꯧꯕ ꯀ꯭ꯔꯥꯏꯁꯤꯁ ꯑꯃ ꯑꯣꯏꯔꯛꯂꯤꯕ ꯑꯁꯤ ꯊꯦꯡꯅꯅꯕ ꯁꯛꯇꯤ ꯌꯥꯝꯅ ꯂꯩꯕ ꯗꯦꯃꯣꯒ꯭ꯔꯥꯐꯤꯛ ꯃꯤꯁꯟ ꯑꯃ ꯆꯪꯁꯤꯜꯂꯒꯅꯤ ꯍꯥꯏꯕ ꯋꯥꯐꯝ ꯊꯝꯈꯤ꯫ ꯉꯝꯈꯩꯗ ꯂꯩꯕ ꯁ꯭ꯇꯦꯠꯁꯤꯡꯗ ꯑꯇꯣꯞꯄ ꯂꯩꯕꯥꯛꯀꯤ ꯃꯤꯑꯣꯏꯁꯤꯡꯅ ꯂꯦꯠꯁꯤꯟꯗꯨꯅ ꯆꯪꯁꯤꯜꯂꯛꯄꯗꯒꯤ ꯅꯦꯁꯅꯦꯜ ꯁꯦꯀꯨꯔꯤꯇꯤꯗ ꯅꯠꯇꯅ ꯗꯤꯕ꯭ꯂꯞꯃꯦꯟꯗꯁꯨ ꯁꯣꯛꯍꯜꯂꯦ ꯍꯥꯏꯅ ꯄ꯭ꯔꯥꯏꯝ ꯃꯤꯅꯤꯁꯇꯔꯅ ꯐꯣꯡꯗꯣꯛꯈꯤ꯫ ꯑꯁꯤꯒꯨꯝꯕ ꯐꯤꯕꯝ ꯑꯁꯤ ꯊꯦꯡꯅꯅꯕ ꯑꯀꯛꯅꯕ ꯃꯇꯝ ꯑꯃꯗꯤ ꯑꯀꯛꯅꯕ ꯊꯧꯁꯤꯜꯒꯤ ꯃꯈꯥꯗ ꯗꯦꯃꯣꯒ꯭ꯔꯥꯐꯤꯛ ꯃꯤꯁꯟ ꯑꯃ ꯆꯪꯁꯤꯟꯒꯅꯤ꯫ ꯄꯟꯕ ꯌꯥꯕꯗꯤ ꯃꯅꯤꯄꯨꯔꯗ ꯍꯧꯈꯤꯕ ꯆꯍꯤ ꯏꯪ 2023ꯒꯤ ꯃꯦ 3ꯗꯒꯤ ꯊꯣꯛꯂꯛꯈꯤꯕ ꯏꯔꯥꯡ ꯑꯁꯤ ꯑꯍꯥꯟꯕꯗ ꯌꯨꯅꯤꯌꯟ ꯍꯣꯝ ꯃꯤꯅꯤꯁꯇꯔ ꯑꯃꯤꯠ ꯁꯥꯍ ꯑꯃꯁꯨꯡ ꯌꯨꯅꯤꯌꯟ ꯑꯦꯛꯁꯇꯔꯅꯦꯜ ꯑꯦꯐꯤꯌꯔꯁ ꯃꯤꯅꯤꯁꯇꯔ ꯑꯦꯁ ꯖꯥꯏꯁꯪꯀꯔꯅ ꯃ꯭ꯌꯥꯟꯃꯥꯔꯗꯒꯤ ꯏꯂꯤꯒꯦꯜ ꯃꯥꯏꯒ꯭ꯔꯦꯟꯠꯁꯤꯡ ꯆꯪꯁꯤꯜꯂꯛꯄꯒ ꯃꯔꯤ ꯂꯩꯅꯩ ꯍꯥꯏꯔꯝꯂꯒ ꯀꯣꯟꯅ ꯍꯥꯏ ꯀꯣꯔꯠ ꯑꯣꯐ ꯃꯅꯤꯄꯨꯔꯅ ꯁꯦꯗꯨꯜ ꯇ꯭ꯔꯥꯏꯕꯀꯤ ꯏꯁꯨꯗ ꯄꯤꯈꯤꯕ ꯔꯨꯂꯤꯡꯗꯒꯤꯅꯤ ꯍꯥꯏꯔꯕꯁꯨ ꯃꯅꯤꯄꯨꯔꯒꯤ ꯆꯤꯐ ꯃꯤꯅꯤꯁꯇꯔ ꯑꯣꯏꯔꯝꯕ ꯑꯦꯟ ꯕꯤꯔꯦꯟꯅ ꯏꯂꯤꯒꯦꯜ ꯏꯃꯤꯒ꯭ꯔꯦꯟꯠꯒꯤ ꯏꯁꯨꯅ ꯃꯄꯨꯡ ꯑꯣꯏꯅ ꯊꯣꯛꯍꯟꯕ ꯏꯔꯥꯡꯅꯤ ꯍꯥꯏꯅ ꯐꯣꯡꯗꯣꯛꯇꯨꯅ ꯂꯥꯛꯈꯤꯕꯅꯤ꯫ ꯍꯥꯏ ꯀꯣꯔꯠ ꯑꯣꯐ ꯃꯅꯤꯄꯨꯔꯒꯤ ꯆꯤꯐ ꯖꯁꯇꯤꯁ ꯁꯤꯗꯥꯔꯊ ꯃꯨꯔꯗꯨꯅ ꯍꯥꯏ ꯀꯣꯔꯠ ꯑꯣꯐ ꯃꯅꯤꯄꯨꯔꯅ ꯄꯤꯈꯤꯕ ꯔꯨꯂꯤꯡꯗꯤ ꯁ꯭ꯇꯦꯠ ꯒꯣꯚꯔꯟꯃꯦꯟꯠꯅ ꯁꯦꯟꯇꯔꯗ ꯊꯥꯐꯝ ꯊꯣꯛꯄ ꯔꯤꯄꯣꯔꯠꯁꯤꯡ ꯊꯥꯅꯕ ꯈꯟꯈꯤꯕꯗꯅꯤ꯫ ꯀꯣꯔꯠꯅ ꯐꯨꯔꯨꯞ ꯑꯃꯕꯨ ST ꯑꯣꯏꯕ ꯑꯣꯏꯍꯟꯅꯕꯒꯤ ꯋꯥꯔꯦꯞ ꯂꯧꯕ ꯉꯝꯕ ꯅꯠꯇꯦ ꯍꯥꯏꯅ ꯐꯣꯡꯗꯣꯛꯈꯤꯕꯇ ꯅꯠꯇꯅ ꯃꯅꯤꯄꯨꯔꯗ ꯏꯂꯤꯒꯦꯜ ꯃꯥꯏꯒ꯭ꯔꯦꯟꯠꯒꯤ ꯑꯆꯧꯕ ꯏꯁꯨ ꯂꯩ ꯍꯥꯏꯕ ꯋꯥꯐꯝ ꯊꯝꯈꯤꯕ ꯂꯩꯈ꯭ꯔꯕꯅꯤ꯫ ꯌꯨꯝꯂꯣꯟꯅꯕ ꯂꯩꯕꯥꯛ ꯃ꯭ꯌꯥꯟꯃꯥꯔꯗ ꯔꯣꯍꯤꯡꯌꯥꯁꯤꯡꯒꯤ ꯑꯆꯧꯕ ꯏꯁꯨ ꯊꯣꯛꯂꯛꯈꯤꯕ ꯃꯇꯝꯗꯒꯤ ꯍꯧꯔꯒ ꯂꯩꯕꯥꯛ ꯑꯗꯨꯗ ꯃꯤꯂꯤꯇꯔꯤ ꯖꯨꯟꯇꯥꯒꯤ ꯃꯊꯛꯇ ꯍꯧꯈꯤꯕ ꯏꯍꯧꯒꯤ ꯃꯇꯝꯗ ꯌꯥꯝꯂꯕ ꯃ꯭ꯌꯥꯟꯃꯥꯔꯒꯤ ꯆꯤꯟ ꯍꯥꯏꯅ ꯈꯪꯅꯕ ꯐꯨꯔꯨꯞꯁꯤꯡ ꯃꯅꯤꯄꯨꯔ ꯑꯃꯗꯤ ꯃꯤꯖꯣꯔꯥꯝ ꯌꯥꯎꯅ ꯑꯋꯥꯡ ꯅꯣꯡꯄꯣꯛ ꯂꯝꯗꯝꯗ ꯆꯦꯟꯁꯤꯜꯂꯛꯈꯤꯕꯅꯤ꯫ ꯃꯁꯤꯗ ꯅꯠꯇꯅ ꯆꯍꯤ ꯀꯌꯥꯒꯤ ꯃꯃꯥꯡꯗ ꯃ꯭ꯌꯥꯟꯃꯥꯔꯗ ꯕꯔꯃꯅꯥꯏꯖꯦꯁꯟꯒꯤ ꯏꯍꯧ ꯂꯥꯛꯈꯤꯕ ꯑꯃꯗꯤ ꯍꯧꯖꯤꯛ ꯂꯩꯔꯤꯕ ꯃꯤꯂꯤꯇꯔꯤ ꯖꯨꯟꯇꯥꯒꯤ ꯃꯊꯛꯇ ꯍꯧꯕ ꯏꯍꯧ ꯑꯁꯤꯒꯤ ꯃꯃꯥꯡꯗ ꯍꯧꯈꯤꯕ ꯏꯍꯧꯗ ꯌꯥꯝꯂꯕ ꯃ꯭ꯌꯥꯟꯃꯥꯔ ꯃꯆꯥꯁꯤꯡ ꯃꯅꯤꯄꯨꯔ ꯑꯃꯗꯤ ꯃꯤꯖꯣꯔꯥꯝꯗ ꯆꯦꯟꯁꯤꯜꯂꯛꯈꯤꯕꯅꯤ꯫ ꯃꯅꯤꯄꯨꯔꯗ ꯃ꯭ꯌꯥꯟꯃꯥꯔ ꯃꯆꯥꯁꯤꯡ ꯆꯦꯟꯁꯤꯜꯂꯛꯄ ꯈꯨꯟ ꯇꯥꯁꯤꯟꯗꯨꯅ ꯂꯩꯁꯤꯜꯂꯒ ꯃꯅꯤꯄꯨꯔ ꯃꯆꯥ ꯑꯣꯏꯅ ꯀ꯭ꯂꯦꯝ ꯇꯧꯕ ꯂꯩꯔꯦ ꯍꯥꯏꯕꯒꯤ ꯊꯥꯖꯕ ꯂꯩꯕꯗꯒꯤ ꯍꯧꯈꯤꯕ ꯆꯍꯤ ꯏꯪ 2023ꯒꯤ ꯃꯥꯔꯆ ꯑꯦꯄ꯭ꯔꯤꯜ ꯊꯥꯗ ꯀꯦꯕꯤꯅꯦꯠ ꯁꯕ ꯀꯃꯤꯇꯤ ꯑꯃꯗ ꯉꯝꯈꯩ ꯑꯦꯔꯤꯌꯥꯗ ꯆꯠꯇꯨꯅ ꯌꯦꯡꯁꯤꯜꯂꯨꯕꯗ ꯃ꯭ꯌꯥꯟꯃꯥꯔꯗꯒꯤ ꯆꯦꯟꯁꯤꯜꯂꯛꯄ ꯃꯤ 2500 ꯍꯦꯟꯅ ꯈꯨꯟ ꯑꯣꯏꯅ ꯁꯦꯝꯒꯠꯇꯨꯅ ꯂꯩꯔꯝꯕ ꯊꯦꯡꯅꯈꯤꯕꯅꯤ꯫ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯃꯁꯤꯡ ꯌꯥꯝꯂꯕ ꯃ꯭ꯌꯥꯟꯃꯥꯔ ꯃꯆꯥꯁꯤꯡ ꯆꯦꯟꯁꯤꯜꯂꯛꯇꯨꯅ ꯂꯩꯔꯝꯕꯗꯒꯤ ꯂꯝꯗꯝ ꯑꯁꯤꯒꯤ ꯅꯍꯥꯁꯤꯡꯅ ꯁꯨꯖꯒꯗꯕ ꯊꯕꯛꯁꯤꯡ ꯃꯨꯜꯂꯛꯄꯒꯤ ꯋꯥꯊꯣꯛ ꯂꯥꯛꯄꯗ ꯅꯠꯇꯅ ꯀ꯭ꯔꯤꯃꯤꯅꯦꯜꯒꯤ ꯑꯣꯏꯕ ꯊꯕꯛꯁꯤꯡ ꯆꯠꯊꯔꯛꯄꯒꯤ ꯊꯧꯗꯣꯛꯁꯤꯡꯁꯨ ꯂꯩꯈꯤꯕꯅꯤ꯫ ꯃꯥꯟꯅꯕ ꯐꯤꯕꯝꯗ ꯌꯥꯝꯗ꯭ꯔꯕꯗ ꯃ꯭ꯌꯥꯟꯃꯥꯔ ꯃꯆꯥ 35,000, 36 ꯔꯣꯝ ꯆꯦꯟꯁꯤꯜꯂꯛꯇꯨꯅ ꯔꯤꯐ꯭ꯌꯨꯖꯤ ꯑꯣꯏꯅ ꯂꯩꯔꯤꯕ ꯃꯤꯖꯣꯔꯥꯝꯗꯁꯨ ꯊꯣꯛꯂꯛꯇꯨꯅ ꯂꯩꯔꯤꯕꯅꯤ꯫ ꯃ꯭ꯌꯥꯟꯃꯥꯔꯒ ꯏꯟꯗꯤꯌꯥꯗ ꯀꯤꯂꯣꯃꯤꯇꯔ 1643ꯒꯤ ꯏꯍꯧ ꯍꯧꯕ ꯑꯃꯗꯤ ꯆꯤꯡꯂꯛ ꯑꯣꯏꯅ ꯇꯧꯕ ꯉꯝꯈꯩ ꯄꯨꯜꯂꯤ꯫ ꯉꯔꯥꯡ ꯔꯦꯗ ꯐꯣꯔꯠꯅ ꯄ꯭ꯔꯥꯏꯝ ꯃꯤꯅꯤꯁꯇꯔꯅ ꯃꯤꯅꯤꯠ 103 ꯁꯥꯡꯅ ꯃꯤꯌꯥꯝꯗ ꯊꯝꯈꯤꯕ ꯋꯥꯔꯣꯜꯗ ꯑꯍꯥꯟꯕ ꯑꯣꯏꯅ ꯏꯂꯤꯒꯦꯜ ꯃꯥꯏꯒ꯭ꯔꯦꯟꯒꯤ ꯋꯥꯐꯝ ꯊꯝꯈꯤꯕꯒ ꯂꯣꯏꯅꯅ ꯏꯂꯤꯒꯦꯜ ꯏꯃꯤꯒ꯭ꯔꯦꯟꯠꯁꯤꯡꯅ ꯀ꯭ꯔꯤꯃꯤꯅꯦꯜꯒꯤ ꯑꯣꯏꯕ ꯊꯕꯛꯁꯤꯡ ꯆꯠꯊꯩ ꯍꯥꯏꯅ ꯃꯔꯥꯜ ꯁꯤꯈꯤꯕꯒ ꯂꯣꯏꯅꯅ ꯃꯈꯣꯏꯅ ꯑꯩꯈꯣꯏꯒꯤ ꯏꯆꯟ ꯏꯆꯦꯁꯤꯡ ꯑꯃꯗꯤ ꯏꯆꯥꯅꯨꯄꯤꯁꯤꯡꯗ ꯇꯥꯔꯒꯦꯠ ꯇꯧꯏ ꯍꯥꯏꯅꯁꯨ ꯃꯔꯥꯜ ꯁꯤꯈꯤ꯫ ꯂꯩꯕꯥꯛ ꯑꯁꯤꯒꯤ ꯉꯝꯈꯩ ꯑꯦꯔꯤꯌꯥꯗ ꯏꯂꯤꯒꯦꯜ ꯏꯃꯤꯒ꯭ꯔꯦꯟꯠꯁꯤꯡꯅ ꯗꯦꯃꯣꯒ꯭ꯔꯥꯐꯤꯗ ꯑꯍꯣꯡꯕ ꯂꯥꯛꯍꯜꯂꯤ ꯑꯃꯗꯤ ꯃꯁꯤꯅ ꯅꯦꯁꯅꯦꯜ ꯁꯦꯀꯨꯔꯤꯇꯤ, ꯂꯩꯕꯥꯛ ꯑꯁꯤꯒꯤ ꯑꯃꯠꯇ ꯑꯣꯏꯕꯒꯤ ꯁꯛꯇꯝ, ꯅꯨꯡꯁꯤ ꯆꯥꯟꯅꯕ, ꯗꯤꯕ꯭ꯂꯞꯃꯦꯟꯗ ꯆꯥꯎꯅ ꯑꯀꯥꯏꯕ ꯂꯥꯛꯍꯟꯕꯒ ꯂꯣꯏꯅꯅ ꯁꯣꯁꯥꯏꯇꯤ ꯑꯁꯤꯗ ꯎꯡꯈꯠꯅꯕ ꯐꯤꯕꯝ ꯊꯣꯛꯍꯜꯂꯤ ꯍꯥꯏꯅ ꯄ꯭ꯔꯥꯏꯝ ꯃꯤꯅꯤꯁꯇꯔꯅ ꯐꯣꯡꯗꯣꯛꯈꯤ꯫ ꯂꯩꯕꯥꯛ ꯑꯃꯠꯇꯅ ꯃꯈꯣꯏꯒꯤ ꯂꯝ ꯏꯂꯤꯒꯦꯜ ꯏꯃꯤꯒ꯭ꯔꯦꯟꯠꯁꯤꯡꯗ ꯄꯤꯊꯣꯛꯇꯕꯒ ꯂꯣꯏꯅꯅ ꯏꯟꯗꯤꯌꯥꯒꯁꯨ ꯑꯁꯤꯒꯨꯝꯕ ꯐꯤꯕꯝ ꯊꯣꯛꯍꯜꯂꯣꯏ ꯍꯥꯏꯅ ꯐꯣꯡꯗꯣꯛꯂꯗꯨꯅ ꯏꯂꯤꯒꯦꯜ ꯏꯃꯤꯒ꯭ꯔꯦꯟꯠꯁꯤꯡꯅ ꯑꯣꯏꯍꯜꯂꯛꯂꯤꯕ ꯏꯁꯨꯁꯤꯡ ꯆꯞ ꯆꯥꯅ ꯂꯥꯛꯁꯤꯟꯅꯅꯕ ꯑꯀꯛꯅꯕ ꯊꯧꯁꯤꯜꯒꯤ ꯃꯈꯥꯗ ꯑꯀꯛꯅꯕ ꯃꯇꯝꯗ ꯁꯛꯇꯤ ꯂꯩꯕ ꯗꯦꯃꯣꯒ꯭ꯔꯥꯐꯤꯛ ꯃꯤꯁꯟ ꯑꯃ ꯆꯪꯁꯤꯟꯒꯗꯕꯅꯤ ꯍꯥꯏꯅ ꯐꯣꯡꯗꯣꯛꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯄ꯭ꯔꯥꯏꯝ ꯃꯤꯅꯤꯁꯇꯔ ꯑꯣꯏꯔꯛꯄꯗꯒꯤ ꯏꯟꯗꯤꯄꯦꯟꯗꯦꯟꯁ ꯗꯦꯗ ꯈ꯭ꯋꯥꯏꯗꯒꯤ ꯍꯦꯟꯅ ꯁꯥꯡꯅ ꯃꯤꯌꯥꯝꯗ ꯃꯍꯥꯛꯀꯤ ꯋꯥꯔꯣꯜ ꯊꯝꯈꯤꯕ ꯑꯗꯨꯗ ꯂꯥꯎꯊꯣꯛꯈꯤꯕ ꯑꯇꯩ ꯃꯔꯨꯑꯣꯏꯕ ꯋꯥꯐꯝꯁꯤꯡꯗꯤ ꯗꯤꯋꯥꯂꯤꯒꯤ ꯈꯨꯗꯣꯜ ꯑꯣꯏꯅ ꯇꯦꯛꯁꯁꯤꯡ ꯍꯟꯊꯍꯟꯕ, GST reform ꯑꯃ ꯆꯠꯅꯍꯟꯕ, ꯆꯍꯤ 2ꯒꯤ ꯃꯅꯨꯡꯗ ꯅꯍꯥ ꯀ꯭ꯔꯣꯔ 3.4ꯒꯤ ꯖꯣꯕ ꯀ꯭ꯔꯤꯌꯦꯠ ꯇꯧꯗꯨꯅ ꯅꯧꯅ ꯊꯕꯛ ꯇꯧꯔꯛꯄ ꯅꯍꯥꯁꯤꯡꯗ ꯊꯥ ꯊꯥꯒꯤ ꯂꯨꯄꯥ 15,000 15,000ꯒꯤ ꯐꯥꯏꯅꯥꯟꯁꯤꯌꯦꯜ ꯁꯄꯣꯔꯠ ꯄꯤꯕ, ꯂꯩꯕꯥꯛ ꯑꯁꯤꯒꯤ ꯁꯦꯀ꯭ꯌꯨꯔꯤꯇꯤ ꯆꯞ ꯆꯥꯅ ꯂꯩꯍꯟꯅꯅꯕ ꯁꯨꯗꯔꯁꯟ ꯆꯀ꯭ꯔ ꯍꯥꯏꯅ ꯃꯤꯡꯊꯣꯟꯕ ꯃꯤꯁꯟ ꯑꯃ ꯆꯪꯁꯤꯟꯕ ꯑꯃꯗꯤ ꯏꯪ 2047 ꯐꯥꯎꯕꯗ ꯅ꯭ꯌꯨꯀ꯭ꯂꯤꯌꯔ ꯏꯅꯔꯖꯤꯒꯤ ꯀꯦꯄꯥꯁꯤꯇꯤ ꯍꯧꯖꯤꯛ ꯑꯣꯏꯔꯤꯕ ꯑꯁꯤꯒꯤ ꯁꯔꯨꯛ 10 ꯑꯣꯏꯍꯟꯕꯅꯆꯤꯡꯕꯁꯨ ꯌꯥꯎꯈꯤ ꯍꯥꯏꯅ ꯄꯥꯎꯁꯤꯗ ꯃꯈꯥ ꯇꯥꯅ ꯐꯣꯡꯗꯣꯛꯂꯤ꯫ ꯃꯔꯥꯝ ꯄꯦꯔꯦꯜ ꯂꯝꯕꯤ ꯌꯦꯡꯁꯤꯜꯂꯨꯕꯗ ꯐꯤꯕꯝꯁꯨ ꯌꯥꯝꯅ ꯆꯥꯔꯝꯗ꯭ꯔꯦ, ꯊꯕꯛ ꯁꯨꯕꯁꯨ ꯂꯩꯔꯝꯗ꯭ꯔꯦ꯫ ꯃꯅꯤꯄꯨꯔ ꯃꯤꯌꯥꯝꯒꯤ ꯅꯣꯡꯃꯒꯤ ꯇꯉꯥꯏ ꯐꯗꯅ ꯆꯪꯕ ꯄꯣꯠꯂꯝꯁꯤꯡ ꯄꯨꯁꯤꯜꯂꯛꯅꯕꯒꯤ ꯃꯔꯨꯑꯣꯏꯕ ꯂꯝꯕꯤ ꯑꯃ ꯑꯣꯏꯔꯤꯕ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯒꯤ ꯀꯣꯍꯤꯃꯥ ꯃꯅꯥꯛꯀꯤ ꯐꯦꯁꯃꯥꯗ ꯂꯝꯕꯤ ꯇꯠꯈꯤꯕꯗꯨ ꯁꯦꯝꯖꯤꯟꯕ ꯂꯣꯏꯁꯤꯟꯗꯕꯅ ꯃꯅꯤꯄꯨꯔ ꯌꯧꯅ ꯄꯣꯠ ꯄꯨꯁꯤꯜꯂꯛꯄꯗ ꯑꯋꯥꯕ ꯀꯌꯥ ꯃꯥꯌꯣꯛꯅꯗꯨꯅ ꯂꯥꯛꯄꯗꯨ ꯉꯁꯤꯁꯨ ꯀꯣꯛꯍꯟꯕ ꯉꯝꯗꯅ ꯂꯩꯔꯤ꯫ ꯑꯇꯣꯞꯄ ꯂꯝꯕꯤ ꯑꯣꯏꯅ ꯂꯩꯉꯥꯛꯅ ꯂꯥꯎꯊꯣꯛꯈꯤꯕ ꯃꯔꯥꯝ ꯄꯦꯔꯦꯜ ꯂꯝꯕꯤ ꯑꯁꯤꯁꯨ ꯍꯧꯖꯤꯛ ꯐꯤꯕꯝ ꯌꯥꯝꯅ ꯆꯥꯗꯅ ꯂꯩꯔꯤ ꯍꯥꯏꯔꯤ꯫ ꯏꯟꯗꯤꯌꯥꯒꯤ ꯑꯇꯩ ꯁ꯭ꯇꯦꯠꯁꯤꯡꯗꯒꯤ ꯃꯅꯤꯄꯨꯔ ꯇꯝꯅ ꯗꯤꯃꯥꯄꯨꯔ ꯐꯥꯎꯔꯒ ꯄꯣꯠ ꯄꯨꯁꯤꯜꯂꯛꯅꯕ ꯃꯅꯤꯄꯨꯔ ꯂꯩꯉꯥꯛꯅ ꯑꯇꯣꯞꯄ ꯂꯝꯕꯤ ꯑꯣꯏꯅ ꯂꯥꯎꯊꯣꯛꯈ꯭ꯔꯕ ꯀꯤꯂꯣꯃꯤꯇꯔ 293 ꯁꯥꯡꯕ ꯏꯝꯐꯥꯜ ꯃꯔꯥꯝ ꯄꯦꯔꯦꯟ ꯖꯥꯂꯨꯀꯤ ꯔꯣꯅꯥꯄꯥꯅꯤ ꯗꯤꯃꯥꯄꯨꯔ ꯆꯠꯂꯤꯕ ꯅꯦꯁꯅꯦꯜ ꯍꯥꯏꯋꯦ 129A ꯑꯁꯤ ꯍꯧꯖꯤꯛ ꯃꯄꯨ ꯄꯥꯟꯗꯕꯒ ꯃꯥꯟꯅꯅ ꯂꯩꯔꯤ ꯍꯥꯏꯔꯤ꯫ ꯆꯍꯤ ꯑꯁꯤꯒꯤ ꯖꯨꯟ 1ꯗꯒꯤ ꯅꯦꯁꯅꯦꯜ ꯍꯥꯏꯋꯦ 2 ꯏꯝꯐꯥꯜꯗꯒꯤ ꯃꯥꯎ ꯀꯣꯍꯤꯃꯥ ꯗꯤꯃꯥꯄꯨꯔ ꯐꯥꯎꯕ ꯆꯠꯂꯤꯕ ꯂꯝꯕꯤ ꯑꯁꯤ ꯑꯀꯟꯕ ꯅꯣꯡꯅ ꯃꯔꯝ ꯑꯣꯏꯔꯒ ꯇꯠꯈꯤꯕꯗꯒꯤ ꯍꯧꯖꯤꯛ ꯐꯥꯎꯕ ꯁꯦꯝꯖꯤꯟꯕ ꯂꯣꯏꯗꯅ ꯂꯩꯔꯤ꯫ ꯂꯝꯕꯤ ꯑꯁꯤ ꯄꯣꯠ ꯄꯨꯁꯤꯜꯂꯛꯄ ꯌꯥꯗꯕꯅ ꯃꯤꯌꯥꯝꯒꯤ ꯑꯋꯥꯕ ꯀꯣꯛꯍꯟꯅꯅꯕ ꯃꯅꯤꯄꯨꯔ ꯒꯣꯚꯔꯟꯃꯦꯟꯠꯀꯤ ꯄ꯭ꯔꯤꯟꯁꯤꯄꯥꯜ ꯁꯦꯀ꯭ꯔꯦꯇꯔꯤ ꯋꯥꯔꯛꯁꯅ ꯆꯦꯔꯣꯜ ꯊꯣꯛꯇꯨꯅ ꯃꯔꯥꯝ ꯄꯦꯔꯦꯜ ꯂꯝꯕꯤ ꯑꯃꯁꯨꯡ ꯀꯣꯍꯤꯃꯥꯗꯒꯤ ꯖꯦꯁꯃꯤ ꯑꯃꯁꯨꯡ ꯎꯈ꯭ꯔꯨꯜ ꯐꯥꯎꯔꯒ ꯏꯝꯐꯥꯜ ꯌꯧꯔꯛꯄ ꯅꯦꯁꯅꯦꯜ ꯍꯥꯏꯋꯦ ꯑꯅꯤ ꯑꯁꯤ ꯑꯇꯣꯞꯄ ꯂꯝꯕꯤ ꯑꯣꯏꯅ ꯄꯣꯠ ꯄꯨꯁꯤꯜꯂꯛꯅꯕ ꯁꯤꯖꯤꯟꯅꯔꯒꯅꯤ ꯍꯥꯏꯅ ꯖꯨꯂꯥꯏ 2ꯗ ꯂꯥꯎꯊꯣꯛꯈꯤꯕꯅꯤ꯫ ꯃꯁꯤꯒ ꯂꯣꯏꯅꯅ ꯍꯧꯖꯤꯛ ꯍꯧꯖꯤꯛ ꯁꯤꯖꯤꯟꯅꯔꯤꯕ ꯀꯣꯍꯤꯃꯥꯗꯒꯤ ꯆꯈꯥꯕꯃꯥ, ꯀꯦꯗꯤꯃꯥ ꯐꯥꯎꯔꯒ ꯃꯥꯎ ꯇꯥꯔꯛꯄ ꯂꯝꯕꯤ ꯑꯁꯤꯗꯗꯤ ꯀꯥꯡꯈꯣꯡ ꯇꯔꯨꯛ ꯄꯥꯟꯕ ꯒꯥꯔꯤꯗꯒꯤ ꯍꯦꯟꯅ ꯂꯥꯟꯕ ꯌꯥꯗꯕꯅ ꯀꯥꯡꯈꯣꯡ ꯇꯔꯨꯛꯀꯤ ꯃꯊꯛꯇ ꯄꯥꯟꯕ ꯇ꯭ꯔꯛꯁꯤꯡꯗꯤ ꯍꯥꯏꯔꯤꯕ ꯂꯝꯕꯤ ꯑꯅꯤꯗꯨꯗ ꯂꯥꯛꯅꯕ ꯈꯟꯈꯤꯕꯅꯤ꯫ ꯂꯝꯕꯤ ꯑꯁꯤꯒꯤ ꯑꯣꯏꯔꯤꯕ ꯐꯤꯕꯝ ꯑꯁꯤ All Manipur Road Transport Drivers and Motor Workers Union, Driver Unionꯒꯤ ꯃꯤꯍꯨꯠꯁꯤꯡ ꯌꯥꯎꯅ Surface Transport Hill Area Driver Welfare Unionꯒꯤ secretary ꯍꯩꯈꯥ ꯑꯃꯁꯨꯡ ꯁꯦꯅꯥꯄꯇꯤ ꯗꯤꯁꯇ꯭ꯔꯤꯛ ꯗ꯭ꯔꯥꯏꯚꯔꯁ ꯋꯦꯜꯐꯤꯌꯔ ꯌꯨꯅꯤꯌꯟꯒꯤ ꯄ꯭ꯔꯁꯤꯗꯦꯟꯠ ꯕꯤ ꯂꯣꯂꯤ ꯄꯤꯀꯨ ꯑꯃꯁꯨꯡ ꯌꯨꯅꯤꯌꯟꯁꯤꯡ ꯑꯁꯤꯒꯤ ꯑꯦꯛꯖꯤꯀ꯭ꯌꯨꯇꯤꯚꯁꯤꯡꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯌꯦꯡꯁꯤꯟ ꯈꯣꯡꯆꯠ ꯑꯗꯨꯒꯤ ꯃꯇꯥꯡꯗ ꯗ꯭ꯔꯥꯏꯚꯔ ꯌꯨꯅꯤꯌꯟꯒꯤ ꯖꯦꯅꯔꯦꯜ ꯁꯦꯀ꯭ꯔꯦꯇꯔꯤ ꯃꯥꯏꯃꯝ ꯑꯅꯤꯜꯅ ꯄꯥꯎꯃꯤꯁꯤꯡꯗ ꯍꯥꯏ, ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯒꯤ ꯐꯦꯁꯃꯥꯗ ꯂꯝꯕꯤ ꯇꯠꯈꯤꯕ ꯑꯗꯨ ꯍꯧꯖꯤꯛꯁꯨ ꯒꯥꯔꯤ ꯆꯠꯊꯣꯛ ꯆꯠꯁꯤꯟ ꯇꯧꯕ ꯌꯥꯗꯅ ꯂꯩꯔꯤ꯫ ꯐꯤꯚꯝ ꯑꯁꯤ ꯌꯦꯡꯂꯒ ꯑꯇꯣꯞꯄ ꯂꯥꯏꯐꯂꯥꯏꯟ ꯑꯣꯏꯅ ꯁꯤꯖꯤꯟꯅꯔꯤꯕ ꯃꯔꯥꯝ ꯄꯦꯔꯦꯜ ꯂꯝꯕꯤ ꯑꯁꯤ ꯌꯨꯅꯤꯌꯟꯒꯤ ꯃꯤꯍꯨꯠꯁꯤꯡ ꯌꯥꯎꯅ Surface Transport Hill Area Driver Welfare Union ꯑꯃꯁꯨꯡ ꯁꯦꯅꯥꯄꯇꯤ ꯗꯤꯁꯇ꯭ꯔꯤꯛ ꯗ꯭ꯔꯥꯏꯚꯔꯁ ꯌꯨꯅꯤꯌꯟꯒꯤ ꯂꯨꯆꯤꯡꯕꯁꯤꯡ ꯌꯥꯎꯅ ꯃꯤꯍꯨꯠ ꯀꯥꯡꯕꯨ ꯑꯃꯅ ꯍꯛꯊꯦꯡꯅꯅ ꯌꯦꯡꯁꯤꯟꯈꯤꯕꯅꯤ꯫ ꯂꯥꯏꯕꯛ ꯊꯤꯕꯗꯤ ꯗꯤꯃꯥꯄꯨꯔꯗꯒꯤ ꯏꯝꯐꯥꯜ ꯐꯥꯎꯕ ꯀꯤꯂꯣꯃꯤꯇꯔ 293 ꯁꯥꯡꯕ ꯂꯝꯕꯤ ꯑꯁꯤꯒꯤ ꯐꯤꯕꯝꯁꯨ ꯑꯗꯨꯛꯀꯤ ꯃꯇꯤꯛ ꯆꯥꯗꯅ ꯂꯩꯔꯝꯕ ꯊꯦꯡꯅꯈꯤ꯫ ꯂꯝꯕꯤ ꯑꯁꯤꯗ ꯒꯥꯔꯤꯁꯤꯡ ꯂꯥꯛꯄ ꯑꯁꯤ ꯗꯤꯃꯥꯄꯨꯔꯗꯒꯤ ꯅꯣꯡꯃ ꯅꯤꯅꯤꯒꯤ ꯃꯅꯨꯡꯗ ꯏꯝꯐꯥꯜ ꯌꯧꯔꯛꯀꯗꯕꯗꯨ ꯍꯧꯖꯤꯛꯇꯤ ꯅꯨꯃꯤꯠ 5ꯅꯤ 6ꯅꯤ ꯍꯦꯟꯅ ꯆꯪꯕ ꯌꯥꯎꯈ꯭ꯔꯤ꯫ ꯅꯦꯁꯅꯦꯜ ꯍꯥꯏꯋꯦ 129A ꯑꯁꯤꯁꯨ ꯁꯦꯝꯕꯒꯤ ꯊꯕꯛ ꯑꯁꯤ NHIDCLꯅ ꯌꯦꯡꯁꯤꯟꯕꯅꯤ꯫ ꯂꯝꯕꯤ ꯑꯁꯤꯒꯤ ꯃꯔꯝꯗꯒꯤ ꯀꯤꯂꯣꯃꯤꯇꯔ 16 ꯂꯣꯝ ꯁꯥꯡꯕ ꯂꯝꯕꯤꯒꯤ ꯁꯔꯨꯛ ꯑꯁꯤ ꯌꯥꯝꯅ ꯐꯤꯕꯝ ꯆꯥꯗꯕ ꯃꯐꯝ ꯀꯌꯥ ꯂꯩꯔꯝꯈꯤ꯫ ꯂꯝꯕꯤ ꯃꯇꯦꯛ ꯑꯁꯤ CRCN ꯀꯧꯕ ꯀꯝꯄꯅꯤ ꯑꯃꯅ NHIDCLꯒꯤ ꯁꯕ ꯀꯣꯟꯇ꯭ꯔꯦꯛ ꯑꯣꯏꯅ ꯊꯕꯛ ꯁꯨꯕꯅꯤ ꯍꯥꯏꯔꯤ꯫ ꯂꯝꯕꯤ ꯑꯁꯤ ꯐꯤꯕꯝ ꯆꯥꯗ꯭ꯔꯕꯁꯨ NHIDCL ꯑꯃꯁꯨꯡ ꯊꯕꯛ ꯁꯨꯔꯤꯕ CRCS ꯀꯝꯄꯅꯤꯒꯤ ꯃꯦꯆꯤꯟ ꯑꯃꯁꯨꯡ ꯃꯤꯑꯣꯏ ꯑꯃꯠꯇ ꯂꯩꯔꯝꯈꯤꯗꯦ ꯍꯥꯏꯅ ꯃꯔꯥꯜ ꯁꯤꯔꯛꯂꯤ꯫ ꯂꯝꯕꯤ ꯑꯁꯤꯒꯤ ꯐꯤꯕꯝ ꯁꯣꯛꯆꯤꯜꯂꯕ ꯃꯐꯝꯁꯤꯡ ꯑꯗꯨ ꯂꯥꯟꯊꯣꯛꯅꯕ ꯍꯣꯠꯅꯕꯗ ꯃꯦꯆꯤꯟꯅꯆꯤꯡꯕ ꯌꯥꯎꯗꯅ ꯒꯥꯔꯤ ꯗ꯭ꯔꯥꯏꯚꯔꯁꯤꯡꯅ ꯒꯥꯔꯤꯁꯤꯡ ꯑꯗꯨ ꯏꯟꯈꯠꯂꯒ ꯂꯥꯟꯊꯣꯔꯛꯄꯁꯨ ꯊꯦꯡꯅꯔꯛꯈꯤ ꯍꯥꯏꯔꯤ꯫ ꯍꯧꯖꯤꯛ ꯕꯥꯏꯄꯥꯁ ꯑꯣꯏꯅ ꯁꯤꯖꯤꯟꯅꯔꯤꯕ ꯀꯣꯍꯤꯃꯥ, ꯆꯈꯥꯕꯥꯃꯥ, ꯀꯦꯗꯤꯃꯥ, ꯃꯥꯎꯒꯤ ꯂꯝꯕꯤ ꯑꯁꯤ ꯂꯣꯀꯦꯜ MLA ꯑꯣꯏꯔꯤꯕ ꯂꯣꯁꯤ ꯗꯤꯈꯣꯅ ꯑꯀꯟꯕ ꯃꯤꯠꯌꯦꯡ ꯆꯪꯗꯨꯅ ꯃꯤꯌꯥꯝꯒꯤ ꯑꯋꯥꯕ ꯂꯩꯍꯟꯗꯅꯕ ꯍꯣꯠꯅꯗꯨꯅ ꯁꯦꯝꯖꯤꯟꯈꯤꯕꯅꯤ꯫ ꯂꯝꯕꯤ ꯑꯁꯤꯗꯤ ꯀꯥꯡꯈꯣꯡ ꯇꯔꯨꯛ ꯄꯥꯟꯕ ꯒꯥꯔꯤꯈꯛ ꯅꯠꯇꯅ ꯑꯇꯩꯗꯤ ꯂꯥꯛꯄ ꯌꯥꯗꯦ, ꯑꯗꯨꯒ ꯃꯊꯛꯇ ꯂꯝꯕꯤ ꯑꯁꯤ ꯀꯥ ꯍꯦꯟꯅ ꯐꯤꯕꯝ ꯁꯣꯛꯄ ꯒꯥꯔꯤ ꯆꯪꯂꯛꯄꯗ ꯈꯨꯗꯣꯡꯆꯥꯗꯕ ꯆꯥꯎꯅ ꯃꯥꯌꯣꯛꯅꯔꯤ꯫ ꯐꯤꯕꯝ ꯑꯁꯤꯗ ꯂꯝꯕꯤ ꯑꯁꯤꯗ ꯒꯥꯔꯤꯁꯤꯡ ꯃꯔꯥꯡ ꯀꯥꯏꯅ ꯄꯣꯠ ꯄꯨꯁꯤꯜꯂꯛꯄ ꯌꯥꯅꯕ ꯃꯅꯤꯄꯨꯔꯒꯤ ꯒꯣꯚꯔꯅꯔ ꯑꯃꯁꯨꯡ ꯆꯤꯐ ꯁꯦꯀ꯭ꯔꯦꯇꯔꯤꯅ ꯃꯔꯥꯝ ꯄꯦꯔꯦꯟ ꯂꯝꯕꯤ ꯑꯁꯤ ꯃꯄꯨꯡ ꯐꯥꯅ ꯁꯦꯝꯖꯤꯟꯍꯟꯕꯤꯅꯕ NHIDCL ꯑꯃꯁꯨꯡ ꯃꯔꯤ ꯂꯩꯅꯕ ꯊꯕꯛ ꯁꯨꯔꯤꯕ ꯀꯝꯄꯅꯤꯁꯤꯡꯗ ꯑꯀꯟꯕ ꯄꯥꯎꯇꯥꯛ ꯄꯤꯕꯤꯌꯨ ꯍꯥꯏꯅ ꯑꯄꯤꯜ ꯇꯧꯔꯛꯂꯤ꯫ ꯃꯔꯥꯝ ꯄꯦꯔꯦꯜ ꯂꯝꯕꯤ ꯑꯁꯤ NHIDCLꯅ ꯊꯋꯥꯏ ꯌꯥꯎꯅ ꯁꯦꯝꯖꯤꯟꯕꯤꯔꯕꯗꯤ ꯍꯧꯖꯤꯛ ꯗ꯭ꯔꯥꯏꯚꯔꯁꯤꯡꯅ ꯑꯋꯥꯕ ꯃꯥꯌꯣꯛꯅꯔꯤꯕꯁꯤ ꯀꯣꯛꯍꯟꯕ ꯉꯝꯒꯅꯤ꯫ ꯂꯝꯗꯝ ꯑꯁꯤꯒꯤ ꯃꯤꯌꯥꯝꯒꯤ ꯇꯉꯥꯏ ꯐꯗꯕ ꯄꯣꯠꯂꯝꯁꯤꯡ ꯄꯨꯁꯤꯜꯂꯛꯄꯗ ꯍꯦꯟꯅ ꯈꯨꯗꯣꯡ ꯆꯥꯍꯟꯒꯅꯤ ꯍꯥꯏꯅ ꯃꯍꯥꯛꯅ ꯃꯈꯥ ꯇꯥꯈꯤ꯫ ꯈꯠꯅꯕ ꯍꯧꯔꯛꯂꯕꯗꯤ ꯆꯞ ꯆꯥꯅ ꯊꯦꯡꯅꯒꯅꯤ, ꯔꯣꯡꯃꯩ ꯅꯥꯒꯥ ꯀꯥꯎꯟꯁꯤꯜ꯫ ꯅꯥꯒꯥ ꯐꯨꯔꯨꯞꯇ ꯈꯠꯅꯕ ꯍꯧꯕ ꯃꯥꯟꯕ ꯊꯧꯑꯣꯡꯁꯤꯡ ꯂꯦꯞꯇꯅ ꯆꯠꯊꯔꯛꯂꯕꯗꯤ ꯏꯁꯥ ꯉꯥꯛꯊꯣꯛꯆꯅꯕ ꯆꯞ ꯆꯥꯅ ꯊꯕꯛ ꯂꯧꯈꯠꯀꯅꯤ ꯍꯥꯏꯅ ꯔꯣꯡꯃꯩ ꯅꯥꯒꯥ ꯀꯥꯎꯟꯁꯤꯜ ꯃꯅꯤꯄꯨꯔ, NTL, RNCM, NSTLꯅ ꯆꯪꯁꯤꯟꯕ ꯆꯦꯛꯁꯤꯟ ꯋꯥ ꯊꯝꯂꯛꯂꯤ꯫ ꯂꯨꯞ ꯑꯁꯤꯒꯤ ꯃꯤꯗꯤꯌꯥ ꯑꯦꯟ ꯄꯕ꯭ꯂꯤꯁꯤꯇꯤ ꯋꯤꯡꯅ ꯄ꯭ꯔꯦꯁ ꯊꯣꯛꯄ ꯆꯦꯔꯣꯜ ꯑꯃꯅ ꯍꯥꯏ, ꯆꯠꯂꯤꯕ ꯊꯥ ꯑꯁꯤꯒꯤ 14ꯗ ꯔꯥꯁꯨꯋꯥꯟꯀꯥꯏ ꯐꯣꯟꯗꯥꯏꯖꯦꯡ ꯈꯨꯟꯗ ꯄꯥꯡꯊꯣꯛꯈꯤꯕ ꯅꯥꯒꯥ ꯏꯟꯗꯤꯄꯦꯟꯗꯦꯟꯁ ꯗꯦꯒꯤ ꯊꯧꯔꯝꯒ ꯃꯔꯤ ꯂꯩꯅꯅ ꯀꯨꯀꯤ ꯏꯟꯄꯤ ꯃꯅꯤꯄꯨꯔꯅ ꯒꯣꯚꯔꯅꯔꯅ ꯑꯏꯕ ꯆꯦꯔꯣꯜ ꯑꯃ ꯄꯤꯁꯤꯟꯗꯨꯅ ꯊꯧꯔꯝ ꯑꯗꯨꯒꯤ ꯃꯥꯌꯣꯛꯇ ꯊꯕꯛ ꯆꯠꯊꯔꯛꯈꯤ꯫ ꯃꯁꯤꯃꯛ ꯅꯥꯒꯥ ꯃꯤꯌꯥꯝꯒꯤ ꯀꯜꯆꯔꯦꯜ ꯑꯃꯁꯨꯡ ꯄꯣꯂꯤꯇꯤꯀꯦꯜ ꯔꯥꯏꯠ ꯑꯗꯨꯗ ꯈꯨꯠ ꯊꯤꯡꯖꯤꯟꯕꯅꯤ꯫ ꯃꯁꯤꯗ ꯅꯠꯇꯅ ꯏꯔꯥꯏ ꯅꯨꯃꯤꯠꯀꯤ ꯅꯨꯃꯤꯗꯥꯡ ꯄꯨꯡ 10:30ꯔꯣꯝ ꯇꯥꯕ ꯃꯇꯝꯗ ꯀꯨꯀꯤ ꯈꯨꯠꯂꯥꯏ ꯄꯥꯏꯕꯁꯤꯡꯅ ꯀꯥꯏꯐꯣꯟꯗꯥꯏꯖꯦꯡ ꯈꯨꯟꯗ ꯅꯥꯒꯥꯁꯤꯡ ꯑꯇꯝꯅꯅ ꯇꯥꯔꯒꯦꯠ ꯇꯧꯕ ꯃꯥꯟꯕ ꯃꯑꯣꯡꯗ ꯈꯨꯠꯂꯥꯏ ꯄꯥꯏꯕ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯈꯤ꯫ ꯑꯁꯤꯒꯨꯝꯕ ꯍꯤꯡꯁꯥꯒꯤ ꯊꯕꯛ ꯊꯧꯑꯣꯡꯁꯤꯡ ꯑꯁꯤꯅ ꯆꯝꯖꯔꯕ ꯃꯤꯆꯝ ꯃꯤꯌꯥꯝꯗ ꯑꯀꯤ ꯇꯨꯖꯨꯡ ꯐꯥꯎꯍꯟꯕꯗ ꯅꯠꯇꯅ ꯐꯨꯔꯨꯞ ꯑꯁꯤꯗ ꯍꯛꯊꯦꯡꯅꯅ ꯑꯦꯇꯦꯛ ꯇꯧꯔꯛꯄꯅꯤ ꯍꯥꯏꯅ ꯂꯧꯏ ꯍꯥꯏꯈꯤ꯫ ꯊꯪꯅ ꯊꯪꯅꯅ ꯊꯣꯛꯂꯛꯄ ꯑꯁꯤꯒꯨꯝꯕ ꯊꯧꯗꯣꯛ ꯑꯁꯤ ꯈꯠꯅꯕ ꯍꯧꯕ ꯑꯃꯁꯨꯡ ꯃꯤꯌꯥꯝꯕꯨ ꯁꯧꯍꯟꯅꯅꯕ ꯍꯣꯠꯅꯕꯅꯤ꯫ ꯃꯤꯌꯥꯝꯅ ꯀꯤꯍꯟ ꯈꯪꯍꯟꯕꯒꯤ ꯊꯕꯛ ꯆꯠꯊꯔꯛꯄ ꯑꯁꯤ ꯇꯨꯃꯤꯟꯅ ꯂꯩꯊꯣꯛꯄ ꯌꯥꯔꯣꯏ꯫ ꯑꯁꯤꯒꯨꯝꯕ ꯇꯝꯊꯤꯔꯕ ꯊꯕꯛꯁꯤꯡ ꯆꯠꯊꯔꯛꯄꯗ ꯇꯨꯃꯤꯟꯅ ꯈꯥꯡꯗꯨꯅ ꯂꯩꯊꯣꯛꯄ ꯉꯝꯂꯣꯏ꯫ ꯑꯁꯤꯒꯨꯝꯕ ꯈꯠꯅꯕ ꯍꯧꯕ ꯊꯧꯑꯣꯡ ꯑꯁꯤ ꯀꯔꯤꯒꯨꯝꯕ ꯂꯦꯞꯇꯅ ꯃꯈꯥ ꯆꯠꯊꯔꯛꯂꯕꯗꯤ ꯂꯧꯈꯠꯐꯝ ꯊꯣꯛꯄ ꯃꯤꯌꯥꯝ ꯑꯃꯁꯨꯡ ꯐꯨꯔꯨꯞ ꯑꯁꯤꯒꯤ ꯁꯦꯀ꯭ꯌꯨꯔꯤꯇꯤꯒꯤ ꯌꯦꯡꯂꯒ ꯆꯞ ꯆꯥꯅ ꯊꯦꯡꯅꯅꯕ ꯉꯥꯛꯁꯦꯜꯒꯤ ꯊꯕꯛꯁꯤꯡ ꯂꯧꯈꯠꯂꯛꯀꯅꯤ ꯍꯥꯏꯅ ꯆꯦꯔꯣꯜ ꯑꯗꯨꯅ ꯃꯈꯥ ꯇꯥꯔꯤ꯫ ꯀꯨꯀꯤꯅ ꯊꯥꯗꯧꯒꯤ ꯊꯕꯛꯇ ꯈꯨꯠ ꯊꯤꯡꯖꯤꯟꯕ ꯌꯥꯔꯣꯏ꯫ ꯊꯥꯗꯧ ꯐꯨꯔꯨꯞꯀꯤ ꯃꯤꯑꯣꯏꯁꯤꯡꯅ ꯇꯧꯕ ꯊꯕꯛ ꯊꯧꯔꯝꯁꯤꯡꯗ ꯀꯨꯀꯤꯁꯤꯡꯅ ꯈꯨꯠ ꯊꯤꯡꯖꯤꯟꯕ ꯌꯥꯔꯣꯏ꯫ ꯊꯥ ꯑꯁꯤꯒꯤ 6ꯇ ꯏꯝꯐꯥꯜꯗ ꯃꯅꯤꯄꯨꯔꯤ CSOꯁꯤꯡꯒ ꯋꯥꯔꯤ ꯁꯥꯟꯅꯕ ꯌꯥꯎꯔꯨꯏ ꯍꯥꯏꯕꯒꯤꯗꯃꯛꯇ ꯊꯥꯗꯧ ꯐꯨꯔꯨꯞꯀꯤ ꯃꯤꯑꯣꯏ ꯑꯍꯨꯝꯕꯨ ꯀꯨꯀꯤ ꯏꯟꯄꯤ ꯀꯔꯅꯥꯇꯀꯥꯅ ꯁꯣꯁꯤꯌꯦꯜ ꯕꯣꯏꯀꯣꯠ ꯇꯧꯔꯦ ꯍꯥꯏꯔꯤꯕꯁꯤ ꯌꯥꯝꯅ ꯂꯥꯏꯕꯛ ꯊꯤꯕꯅꯤ ꯍꯥꯏꯅ ꯊꯥꯗꯧ ꯏꯟꯄꯤ ꯃꯅꯤꯄꯨꯔꯅ ꯐꯣꯡꯗꯣꯛꯂꯤ꯫ ꯊꯥꯗꯧ ꯏꯟꯄꯤ ꯃꯅꯤꯄꯨꯔꯅ ꯊꯥꯗꯣꯔꯛꯄ ꯆꯦꯔꯣꯜ ꯑꯃꯗ ꯊꯧꯑꯣꯡ ꯑꯁꯤ ꯌꯥꯝꯅ ꯂꯥꯏꯕꯛ ꯊꯤꯕꯅꯤ꯫ ꯊꯥꯗꯧꯁꯤꯡꯅ ꯇꯧꯕ ꯊꯕꯛ ꯊꯧꯔꯝꯁꯤꯡꯗ ꯀꯨꯀꯤꯁꯤꯡꯅ ꯈꯨꯠ ꯊꯤꯡꯖꯤꯟꯕꯒꯤ ꯃꯊꯧ ꯂꯩꯇꯦ ꯑꯃꯗꯤ ꯊꯥꯗꯧꯒꯤ ꯃꯤꯑꯣꯏꯕꯨ ꯁꯣꯁꯤꯌꯦꯜ ꯕꯣꯏꯀꯣꯠꯅꯆꯤꯡꯕ ꯇꯧꯕꯒꯤ ꯃꯇꯤꯛ ꯅꯠꯇꯦ꯫ ꯊꯥꯗꯧꯁꯤꯡ ꯀꯨꯀꯤ ꯅꯠꯇꯦ ꯍꯥꯏꯕꯁꯤ ꯀꯌꯥꯔꯛ ꯍꯟꯅ ꯍꯥꯏꯔꯕ ꯐꯥꯎꯕ ꯀꯨꯀꯤꯁꯤꯡꯅ ꯂꯝ ꯍꯦꯟꯗꯨꯅ ꯑꯗꯨꯃꯛ ꯀꯥ ꯍꯦꯟꯕ ꯊꯕꯛꯁꯤꯡ ꯆꯠꯊꯔꯛꯄ ꯑꯁꯤ ꯍꯟꯗꯣꯛꯀꯗꯕꯅꯤ ꯍꯥꯏꯕ ꯋꯥꯐꯝ ꯊꯝꯂꯗꯨꯅ ꯊꯥꯗꯧꯁꯤꯡ ꯑꯁꯤ ꯑꯦꯅꯤ ꯀꯨꯀꯤ ꯇ꯭ꯔꯥꯏꯕꯇ ꯌꯥꯎꯕ ꯐꯨꯔꯨꯞ ꯅꯠꯇꯦ꯫ ꯊꯥꯗꯧꯒꯤ ꯑꯣꯏꯅ ꯂꯩꯔꯤꯕ ꯊꯥꯗꯧ ꯏꯟꯄꯤ ꯃꯅꯤꯄꯨꯔ ꯑꯁꯤ ꯊꯥꯗꯧ ꯐꯨꯔꯨꯞꯀꯤ ꯈ꯭ꯋꯥꯏꯗꯒꯤ ꯆꯥꯎꯅ ꯂꯨꯞꯁꯤꯡꯒꯤ ꯃꯅꯨꯡꯗ ꯑꯃꯅꯤ꯫ ꯀꯨꯀꯤꯒꯤ ꯂꯩꯔꯤꯕ ꯂꯨꯞ ꯑꯃꯠꯇꯅ ꯊꯥꯗꯧꯒꯤ ꯃꯤꯑꯣꯏꯁꯤꯡꯗ ꯀꯔꯤꯒꯨꯝꯕ ꯀꯥ ꯍꯦꯟꯕ ꯋꯥꯐꯝ ꯑꯃꯠꯇ ꯐꯣꯡꯗꯣꯛꯄ ꯌꯥꯔꯣꯏ ꯍꯥꯏꯔꯛꯂꯤ꯫ ꯀꯨꯀꯤꯁꯤꯡꯅ ꯊꯝꯂꯛꯂꯤꯕ ꯋꯥꯐꯝ ꯑꯁꯤ ꯄꯨꯡ 48ꯒꯤ ꯃꯅꯨꯡꯗ ꯍꯟꯗꯣꯛꯀꯗꯕꯅꯤ ꯍꯥꯏꯕ ꯋꯥꯐꯝ ꯐꯣꯡꯗꯣꯛꯂꯗꯨꯅ ꯆꯦꯔꯣꯜ ꯑꯁꯤꯅ ꯍꯥꯏ, ꯀꯔꯤꯒꯨꯝꯕ ꯍꯟꯗꯣꯛꯇꯕ ꯊꯣꯛꯂꯕꯗꯤ ꯊꯥꯗꯧ ꯏꯟꯄꯤ ꯃꯅꯤꯄꯨꯔꯅꯁꯨ ꯂꯧꯈꯠꯐꯝ ꯊꯣꯛꯄ ꯊꯕꯛꯁꯤꯡ ꯂꯧꯈꯠꯂꯒꯅꯤ꯫ ꯀꯨꯀꯤꯁꯤꯡꯅ ꯆꯠꯊꯔꯛꯂꯤꯕ ꯊꯕꯛ ꯊꯧꯔꯝꯁꯤꯡ ꯑꯁꯤ ꯏꯟꯗꯤꯌꯟ ꯀꯟꯁꯇꯤꯇ꯭ꯌꯨꯁꯟꯒꯤ ꯃꯥꯌꯣꯛꯇꯅꯤ꯫ ꯊꯝꯂꯤꯕ ꯋꯥꯐꯝꯁꯤꯡ ꯑꯁꯤꯗ ꯀꯔꯤꯒꯨꯝꯕ ꯀꯨꯀꯤꯁꯤꯡꯅ ꯃꯅꯥ ꯀꯜꯂꯕꯗꯤ ꯐꯪꯐꯝ ꯊꯣꯛꯄꯁꯤꯡ ꯐꯪꯒꯅꯤ꯫ ꯊꯥꯗꯧꯁꯤꯡ ꯀꯨꯀꯤ ꯅꯠꯇꯦ, ꯀꯨꯀꯤꯒꯤ ꯂꯨꯞ ꯑꯃꯠꯇꯅ ꯊꯥꯗꯧꯕꯨ ꯎꯁꯤꯠꯇꯕ ꯁꯤꯡꯅꯕ ꯌꯥꯔꯣꯏ ꯍꯥꯏꯕ ꯋꯥꯐꯝ ꯊꯥꯗꯧ ꯏꯟꯄꯤ ꯃꯅꯤꯄꯨꯔꯅ ꯊꯥꯗꯣꯔꯛꯄ ꯆꯦꯔꯣꯜ ꯑꯁꯤꯅ ꯐꯣꯡꯗꯣꯔꯛꯂꯤ꯫ FMR ꯂꯧꯊꯣꯛꯄꯒꯤ ꯃꯥꯌꯣꯛꯇ ꯃꯇꯝ ꯑꯃ ꯍꯦꯛꯇꯗꯒꯤ ꯑꯀꯟꯕ ꯈꯣꯡꯖꯪ ꯆꯪꯁꯤꯟꯕ ꯍꯧꯔꯒꯅꯤ, UNC꯫ ꯃꯅꯤꯄꯨꯔꯗꯒꯤ ꯐ꯭ꯔꯤ ꯃꯨꯚꯃꯦꯟꯠ ꯔꯦꯖꯤꯝ, FMR ꯂꯧꯊꯣꯛꯈꯤꯕ ꯑꯃꯁꯨꯡ ꯕꯣꯔꯗꯔ ꯐꯦꯟꯁꯤꯡ ꯈꯥꯕꯒꯤ ꯃꯥꯌꯣꯛꯇ ꯌꯨꯅꯥꯏꯇꯦꯗ ꯅꯥꯒꯥ ꯀꯥꯎꯟꯁꯤꯜꯅ ꯆꯪꯁꯤꯟꯒꯅꯤ ꯂꯥꯎꯊꯣꯛꯈꯤꯕ ꯐꯤꯔꯦꯞ ꯑꯍꯣꯡꯕ ꯂꯩꯇꯦ꯫ ꯃꯇꯝ ꯑꯃ ꯍꯦꯛꯇꯗ ꯈꯣꯡꯖꯪ ꯍꯧꯔꯒꯅꯤ ꯍꯥꯏꯅ ꯌꯨꯅꯥꯏꯇꯦꯗ ꯅꯥꯒꯥ ꯀꯥꯎꯟꯁꯤꯜ, UNCꯒꯤ ꯄ꯭ꯔꯁꯤꯗꯦꯟꯠ NG ꯂꯦꯔꯍꯣꯅ ꯐꯣꯡꯗꯣꯛꯈ꯭ꯔꯦ꯫ UNCꯅ ꯆꯪꯁꯤꯟꯒꯅꯤ ꯍꯥꯏꯅ ꯊꯧꯔꯥꯡꯂꯤꯕ ꯈꯣꯡꯖꯪ ꯑꯁꯤꯒ ꯃꯇꯥꯡꯗ ꯃꯅꯤꯄꯨꯔꯒꯤ ꯒꯣꯚꯔꯅꯔꯅ ꯀꯧꯔꯛꯄꯗꯒꯤ UNCꯒꯤ ꯃꯤꯍꯨꯠ 10ꯅ ꯁꯥꯕ ꯀꯥꯡꯕꯨꯅ ꯉꯁꯤ ꯃꯅꯤꯄꯨꯔꯒꯤ ꯒꯣꯚꯔꯅꯔ ꯑꯖꯌ ꯀꯨꯃꯥꯔ ꯚꯜꯂꯥꯒ ꯎꯅꯈꯤ꯫ ꯎꯅꯕ ꯂꯣꯏꯔꯕ ꯃꯇꯨꯡ ꯊꯣꯛꯂꯛꯄꯗ ꯄꯥꯎꯃꯤꯁꯤꯡꯗ ꯋꯥ ꯉꯥꯡꯂꯗꯨꯅ NG ꯂꯦꯔꯍꯣꯅ ꯃꯈꯥ ꯇꯥꯅ ꯍꯥꯏ, ꯃꯅꯤꯄꯨꯔꯗꯒꯤ FMR ꯂꯧꯊꯣꯛꯈꯤꯕ ꯑꯁꯤ ꯍꯟꯖꯤꯟꯅꯕ ꯑꯃꯁꯨꯡ ꯕꯣꯔꯗꯔ ꯐꯦꯟꯁꯤꯡ ꯈꯥꯕꯒꯤ ꯊꯕꯛ ꯑꯁꯤ ꯂꯦꯞꯄꯤꯌꯨ ꯍꯥꯏꯗꯨꯅ ꯌꯨꯅꯥꯏꯇꯦꯗ ꯅꯥꯒꯥ ꯀꯥꯎꯟꯁꯤꯜꯅ ꯁꯦꯟꯇꯔ ꯑꯃꯁꯨꯡ ꯃꯅꯤꯄꯨꯔ ꯂꯩꯉꯥꯛꯇ ꯅꯨꯃꯤꯠ 20ꯅꯤꯒꯤ ꯃꯇꯝ ꯊꯥꯈꯤꯕꯅꯤ꯫ ꯅꯨꯃꯤꯠ 20ꯅꯤ ꯑꯁꯤ ꯊꯥ ꯑꯁꯤꯒꯤ 9ꯗ ꯂꯣꯏꯈ꯭ꯔꯕꯅꯤ꯫ ꯍꯥꯏꯔꯤꯕ ꯅꯨꯃꯤꯠ 20ꯅꯤ ꯑꯗꯨꯗꯤ ꯋꯥꯐꯝ ꯑꯃꯠꯇ ꯐꯣꯡꯗꯣꯛꯇꯅ ꯇꯨꯃꯤꯟꯅ ꯂꯩꯁꯤꯜꯂꯒ ꯉꯁꯤ ꯈꯣꯡꯖꯪ ꯆꯪꯁꯤꯜꯂꯒꯅꯤ ꯍꯥꯏꯕꯒꯤ ꯎꯅꯁꯤ ꯍꯥꯏꯅ ꯀꯧꯔꯛꯄ ꯂꯥꯏꯕꯛ ꯊꯤꯕꯅꯤ꯫ ꯉꯁꯤ ꯎꯅꯔꯤꯕꯁꯤꯗꯁꯨ UNCꯅ ꯇꯥꯜꯂꯤꯕ ꯗꯤꯃꯥꯟꯗ ꯃꯅꯤꯄꯨꯔꯒꯤ ꯒꯣꯚꯔꯅꯔꯅ ꯄꯤꯕ ꯉꯝꯂꯣꯏꯗꯕ ꯑꯣꯏꯕꯅ ꯁꯦꯟꯇꯔꯒꯤ ꯃꯤꯍꯨꯠꯁꯤꯡꯒ ꯐꯝꯃꯤꯟꯅꯗꯨꯅ ꯄꯨꯟꯅ ꯋꯥꯔꯤ ꯁꯥꯟꯅꯅꯕ ꯁꯤꯟꯒꯦ ꯍꯥꯏꯕ ꯋꯥꯐꯝ ꯊꯝꯂꯛꯏ꯫ ꯑꯗꯨꯃꯛꯄꯨ ꯁꯥꯟꯅꯒꯗꯧꯔꯤꯕ ꯋꯥꯔꯤ ꯑꯁꯤ ꯃꯃꯥꯡꯗ ꯄꯥꯡꯊꯣꯛꯈꯤꯕ UNCꯒꯤ ꯄ꯭ꯔꯁꯤꯗꯦꯟꯁꯤꯌꯦꯜ ꯀꯃꯤꯇꯤꯒꯤ ꯃꯤꯐꯝꯅ ꯈꯣꯡꯖꯪ ꯂꯥꯎꯊꯣꯛꯅꯕ ꯅꯨꯃꯤꯠ 15ꯅꯤꯒꯤ ꯄꯤꯈꯤꯕ ꯃꯇꯝ ꯑꯗꯨꯒꯤ ꯃꯅꯨꯡꯗ ꯑꯣꯏꯔꯕꯗꯤ ꯋꯥꯔꯤ ꯁꯥꯟꯅꯒꯅꯤ꯫ ꯃꯗꯨ ꯅꯠꯇꯅ ꯈꯣꯡꯖꯪ ꯍꯧꯈ꯭ꯔꯕ ꯃꯇꯨꯡꯗ ꯋꯥꯔꯤ ꯁꯥꯟꯅꯅꯕ ꯍꯥꯏꯔꯛꯄ ꯑꯣꯏꯔꯕꯗꯤ ꯃꯗꯨ UNCꯅ ꯁꯔꯨꯛ ꯌꯥꯔꯣꯏ ꯍꯥꯏꯕ ꯋꯥꯐꯝ ꯐꯣꯡꯗꯣꯛꯈꯤ꯫ ꯂꯝꯗꯝꯁꯤꯗ ꯈꯨꯟꯗꯥꯃꯤꯟꯅꯔꯤꯕ ꯌꯦꯜꯍꯧ ꯐꯨꯔꯨꯞꯁꯤꯡ ꯄꯨꯟꯅ ꯂꯦꯞꯃꯤꯟꯅꯗꯨꯅ ꯊꯦꯡꯅꯕ ꯃꯇꯝ ꯌꯧꯔꯦ, MMTU꯫ ꯏꯟꯗꯤꯌꯥꯒꯤ ꯑꯋꯥꯡ ꯅꯣꯡꯄꯣꯛ ꯂꯝꯗꯝꯒꯤ ꯁ꯭ꯇꯦꯠꯁꯤꯡ ꯑꯣꯏꯔꯤꯕ ꯃꯅꯤꯄꯨꯔ, ꯑꯁꯥꯝ ꯑꯃꯗꯤ ꯇ꯭ꯔꯤꯄꯨꯔꯥꯗ ꯕꯪꯒ꯭ꯂꯥꯗꯦꯁ, ꯅꯦꯄꯥꯜ ꯑꯃꯁꯨꯡ ꯃ꯭ꯌꯥꯟꯃꯥꯔꯗꯒꯤ ꯆꯪꯁꯤꯜꯂꯛꯄ ꯏꯂꯤꯒꯦꯜ ꯃꯥꯏꯒ꯭ꯔꯦꯟꯠꯁꯤꯡꯅ ꯍꯥꯟꯅ ꯂꯩꯖꯔꯝꯕ ꯌꯦꯜꯍꯧꯃꯤꯁꯤꯡꯗ ꯄꯣꯄꯨꯂꯦꯁꯟ ꯋꯥꯔ ꯑꯃ ꯆꯠꯊꯔꯛꯇꯨꯅ ꯑꯆꯧꯕ ꯍ꯭ꯌꯨꯃꯦꯟ ꯋꯥꯔ ꯑꯃ ꯄꯣꯛꯈꯥꯏꯍꯜꯂꯛꯇꯨꯅ ꯌꯦꯜꯍꯧꯃꯤꯁꯤꯡꯗ ꯑꯆꯧꯕ ꯆꯩꯊꯦꯡ ꯑꯃ ꯄꯤꯔꯤ꯫ ꯃꯁꯤꯅ ꯃꯔꯝ ꯑꯣꯏꯔꯒ ꯃꯅꯤꯄꯨꯔꯗ ꯕꯪꯒ꯭ꯂꯥꯗꯦꯁ, ꯅꯦꯄꯥꯜ ꯑꯃꯁꯨꯡ ꯃ꯭ꯌꯥꯟꯃꯥꯔꯗꯒꯤ ꯍꯥꯏꯖꯤꯜꯂꯛꯄ ꯃꯤꯇꯣꯞꯁꯤꯡꯅ ꯂꯦꯞꯇꯅ ꯈꯨꯗꯨꯝ ꯆꯟꯁꯤꯜꯂꯛꯂꯤ꯫ ꯑꯁꯤꯒꯨꯝꯕ ꯂꯨꯔꯕ ꯇꯥꯟꯐꯝ ꯑꯁꯤꯗ ꯂꯝꯗꯝ ꯑꯁꯤꯒꯤ ꯌꯦꯜꯍꯧꯃꯤꯁꯤꯡ ꯑꯃꯗꯤ ꯈꯨꯟꯗꯥꯃꯤꯟꯅꯔꯤꯕ ꯀꯥꯡꯂꯨꯞ ꯐꯨꯔꯨꯞꯁꯤꯡꯅ ꯄꯨꯟꯅ ꯂꯦꯞꯃꯤꯟꯅꯗꯨꯅ ꯈꯣꯡꯐꯝ ꯆꯦꯠꯅ ꯊꯦꯡꯅꯕ ꯃꯇꯝ ꯌꯧꯔꯦ ꯍꯥꯏꯅ ꯃꯤꯇꯩ ꯃꯩꯇꯩ ꯇ꯭ꯔꯥꯏꯕ ꯌꯨꯅꯤꯌꯟ, MMTUꯅ ꯐꯣꯡꯗꯣꯔꯛꯂꯤ꯫ MMTUꯒꯤ ꯑꯣꯔꯒꯅꯥꯏꯖꯦꯁꯟ ꯁꯦꯀ꯭ꯔꯦꯇꯔꯤ T ꯄꯔꯤꯖꯥꯠꯅ ꯊꯥꯗꯣꯔꯛꯄ ꯆꯦꯔꯣꯜ ꯑꯃꯅ ꯍꯥꯏ, United Nation Economic and Social Councilꯅ ꯀꯨꯝꯖꯥ ꯏꯪ 2017ꯇ ꯄꯤꯕ ꯔꯤꯄꯣꯔꯠꯇ ꯑꯄꯨꯟꯕ ꯕꯪꯒ꯭ꯂꯥꯗꯦꯁꯀꯤ ꯃꯤꯁꯤꯡ ꯑꯁꯤ ꯀ꯭ꯔꯣꯔ 16,31,87,000 ꯑꯣꯏꯕꯒ ꯂꯣꯏꯅꯅ ꯃꯤ ꯇꯥꯕ ꯌꯥꯕꯒꯤ ꯄꯥꯛ ꯆꯥꯎꯕ ꯂꯝ ꯁ꯭ꯀ꯭ꯋꯥꯔ ꯀꯤꯂꯣꯃꯤꯇꯔ 135,358ꯅꯤ꯫ ꯔꯤꯄꯣꯔꯠ ꯑꯁꯤꯅ ꯕꯪꯒ꯭ꯂꯥꯗꯦꯁꯇꯒꯤ ꯅꯣꯡꯃꯗ ꯆꯥꯎꯔꯥꯛꯅ ꯃꯤꯑꯣꯏ 1,280 ꯔꯣꯝ ꯑꯋꯥꯡ ꯅꯣꯡꯄꯣꯛꯀꯤ ꯂꯝꯗꯝꯗ ꯏꯂꯤꯒꯦꯜ ꯃꯥꯏꯒ꯭ꯔꯦꯟꯠ ꯑꯣꯏꯅ ꯆꯦꯟꯁꯤꯜꯂꯛꯏ ꯍꯥꯏꯅ ꯔꯤꯄꯣꯔꯠ ꯇꯧꯔꯤ꯫ ꯑꯃꯔꯣꯝꯗ ꯃ꯭ꯌꯥꯟꯃꯥꯔꯗ ꯊꯣꯛꯂꯤꯕ ꯇꯪꯗꯨ ꯂꯩꯇꯥꯗꯕ ꯑꯃꯒꯤ ꯁꯛꯇꯝ ꯑꯁꯤꯅ ꯃ꯭ꯌꯥꯟꯃꯥꯔꯗꯒꯤ ꯃꯅꯤꯄꯨꯔꯗ ꯃꯤꯇꯣꯞ ꯀꯌꯥꯁꯨ ꯂꯦꯞꯇꯅ ꯆꯪꯁꯤꯜꯂꯛꯂꯤ꯫ ꯃ꯭ꯌꯥꯟꯃꯥꯔꯗꯒꯤ ꯆꯦꯟꯊꯣꯔꯛꯂꯤꯕ ꯀꯨꯀꯤ ꯆꯤꯡꯒꯤ ꯀꯥꯡꯂꯨꯞꯁꯤꯡ ꯑꯁꯤ ꯃꯅꯤꯄꯨꯔꯗ ꯆꯪꯁꯤꯜꯂꯛꯇꯨꯅ ꯈꯨꯟꯗꯥ ꯂꯩꯇꯥꯁꯤꯜꯂꯛꯂꯤ꯫ ꯀꯨꯝꯖꯥ ꯏꯪ 2017ꯇꯒꯤ ꯏꯪ 2022 ꯐꯥꯎꯕꯒꯤ ꯇꯦꯜꯂꯕ ꯃꯇꯝ ꯑꯁꯤꯗ ꯀꯨꯀꯤꯒꯤ ꯈꯨꯜ 2,500 ꯔꯣꯝ ꯍꯦꯟꯒꯠꯂꯛꯂꯤ ꯍꯥꯏꯅ ꯔꯤꯄꯣꯔꯠ ꯇꯧꯔꯤ꯫ ꯕꯪꯒ꯭ꯂꯥꯗꯦꯁ ꯑꯃꯁꯨꯡ ꯃ꯭ꯌꯥꯟꯃꯥꯔꯗꯒꯤ ꯆꯦꯟꯁꯤꯜꯂꯛꯄ ꯏꯂꯤꯒꯦꯜ ꯃꯥꯏꯒ꯭ꯔꯦꯟꯠꯁꯤꯡ ꯑꯁꯤ ꯑꯋꯥꯡ ꯅꯣꯡꯄꯣꯛ ꯂꯝꯗꯝꯗꯒꯤ ꯍꯥꯟꯅꯅ ꯈꯨꯟꯗꯥꯗꯨꯅ ꯂꯩꯈ꯭ꯔꯕ ꯂꯥꯏꯅꯤꯡ ꯂꯥꯏꯁꯣꯟ, ꯂꯣꯜ ꯑꯃꯗꯤ ꯐꯨꯔꯨꯞ ꯀꯥꯡꯂꯨꯞ ꯃꯥꯟꯅꯕ ꯃꯐꯝꯁꯤꯡꯗ ꯆꯪꯖꯐꯝ ꯂꯧꯗꯨꯅ ꯂꯩꯔꯤ꯫ MMTUꯅ ꯃꯅꯤꯄꯨꯔꯗ ꯃꯄꯥꯟꯗꯒꯤ ꯃꯤꯇꯣꯞ ꯀꯌꯥ ꯆꯪꯁꯤꯜꯂꯛꯏ ꯍꯥꯏꯕꯁꯤ ꯃꯤꯠꯅ ꯎꯕ ꯑꯃꯗꯤ ꯏꯟꯗꯤꯌꯥ ꯂꯩꯉꯥꯛꯅ ꯄꯥꯡꯊꯣꯛꯄ ꯇꯣꯉꯥꯟ ꯇꯣꯉꯥꯟꯕ ꯁꯦꯟꯁꯁ ꯔꯤꯄꯣꯔꯠꯀꯤ ꯃꯇꯨꯡ ꯏꯟꯅ ꯍꯥꯏꯕꯅꯤ꯫ ꯃꯁꯤꯗ ꯃꯩꯇꯩ ꯄꯥꯉꯜꯒꯤ ꯂꯨꯞ ꯈꯔꯅ ꯃꯨꯁꯂꯤꯝ ꯆꯪꯂꯛꯄ ꯂꯩꯇꯦ ꯍꯥꯏꯅ ꯐꯣꯡꯗꯣꯛꯄ ꯑꯁꯤ ꯃꯤꯇꯣꯞꯁꯤꯡꯕꯨ ꯀꯟꯈꯠꯂꯒ ꯑꯆꯨꯝꯕ ꯂꯣꯠꯁꯤꯟꯅꯅꯕ ꯆꯠꯊꯕ ꯊꯧꯑꯣꯡꯅꯤ ꯍꯥꯏꯅ ꯂꯧꯏ꯫ ꯃꯅꯤꯄꯨꯔꯗ ꯃꯩꯇꯩ ꯄꯥꯉꯜ ꯆꯪꯂꯛꯈꯤꯕ ꯑꯁꯤ ꯏꯇꯤꯍꯥꯁꯀꯤ ꯃꯇꯨꯡ ꯏꯟꯅ ꯀꯨꯝꯖꯥ ꯏꯪ 1606ꯇ ꯃꯤꯑꯣꯏ 1000 ꯔꯣꯝꯅꯤ꯫ ꯃꯈꯣꯏꯕꯨ ꯃꯇꯝꯗꯨꯒꯤ ꯅꯤꯡꯊꯧꯅ ꯌꯨꯝꯅꯥꯛ 63 ꯄꯤꯗꯨꯅ ꯈꯨꯟꯗꯥꯍꯟꯈꯤ꯫ ꯃꯈꯣꯏꯒꯤ ꯆꯥꯗꯥ ꯅꯧꯗꯥ ꯄꯨꯝꯅꯃꯛ ꯑꯩꯈꯣꯏꯒꯤ ꯃꯤ ꯉꯥꯛꯇꯅꯤ꯫ ꯃꯁꯤꯗ ꯅꯠꯇꯅ ꯀꯨꯝꯖꯥ ꯏꯪ 1951 ꯅꯠꯇ꯭ꯔꯒ ꯀꯨꯝꯖꯥ ꯏꯪ 1961ꯒꯤ ꯃꯃꯥꯡꯗ ꯆꯪꯂꯛꯈꯤꯕ ꯈꯨꯗꯤꯡꯃꯛꯄꯨꯁꯨ ꯏꯟꯗꯤꯌꯟ ꯁꯤꯇꯤꯖꯦꯟꯅꯤ ꯍꯥꯏꯅ ꯂꯧꯒꯅꯤ ꯍꯥꯏꯔꯤ꯫ ꯆꯦꯔꯣꯜ ꯑꯗꯨꯅ ꯍꯥꯏ, ꯃꯅꯤꯄꯨꯔꯗ ꯀꯨꯝꯖꯥ ꯏꯪ 1961ꯒꯤ ꯁꯦꯟꯁꯁ ꯔꯤꯄꯣꯔꯠꯀꯤ ꯃꯇꯨꯡ ꯏꯟꯅ ꯁ꯭ꯇꯦꯠꯀꯤ ꯑꯄꯨꯟꯕ ꯒ꯭ꯔꯣꯊ ꯔꯦꯠ ꯑꯁꯤ ꯆꯥꯗ 6.23 ꯑꯣꯏꯕ ꯃꯇꯝꯗ ꯃꯩꯇꯩ ꯄꯥꯉꯜꯒꯤꯅ ꯆꯥꯗ 30.62 ꯑꯣꯏꯈꯤ꯫ ꯀꯨꯝꯖꯥ ꯏꯪ 1991ꯗꯒꯤꯅ ꯏꯪ 2011 ꯐꯥꯎꯕꯗ ꯃꯩꯇꯩ ꯄꯥꯉꯜꯒꯤ ꯃꯤꯁꯤꯡ ꯍꯦꯟꯒꯠꯂꯛꯄꯒꯤ ꯆꯥꯡ ꯑꯁꯤ ꯆꯥꯗ 25.61ꯗꯒꯤꯅ ꯆꯥꯗ 46.06 ꯐꯥꯎꯕ ꯑꯣꯏꯈꯤ꯫ ꯃꯇꯝ ꯑꯁꯤꯗ ꯑꯄꯨꯟꯕ ꯃꯅꯤꯄꯨꯔꯒꯤ ꯃꯤꯁꯤꯡ ꯍꯦꯟꯒꯠꯄꯒꯤ ꯆꯥꯡꯅ ꯆꯥꯗ 6.62ꯗꯒꯤ ꯆꯥꯗ 8.81 ꯑꯣꯏꯈꯤ꯫ ꯀꯨꯝꯖꯥ ꯏꯪ 2001ꯗꯒꯤꯅ ꯏꯪ 2011 ꯐꯥꯎꯕꯗ ꯄꯨꯊꯣꯛꯈꯤꯕ ꯁꯦꯟꯁꯁ ꯗꯥꯇꯥꯗ ꯃꯩꯇꯩ ꯄꯥꯉꯜꯁꯤꯡꯒꯤ ꯈꯨꯜꯁꯤꯡꯗ ꯍꯦꯟꯒꯠꯈꯤꯕ ꯃꯤꯁꯤꯡ ꯑꯁꯤ ꯀ꯭ꯋꯥꯛꯇꯥꯗ ꯆꯥꯗ 32.31, ꯆꯤꯡꯈꯝ ꯂꯤꯂꯣꯡ ꯄꯥꯔꯠꯇ ꯆꯥꯗ 27.40, ꯆꯥꯎꯕꯣꯛꯇ ꯆꯥꯗ 25.63, ꯅꯨꯡꯒꯩꯗ ꯆꯥꯗ 25.47, ꯏꯔꯣꯡ ꯆꯩꯁꯕꯥꯗ ꯆꯥꯗ 24.15, ꯍꯤꯌꯥꯡꯊꯥꯡ, ꯇꯔꯥꯍꯩ, ꯀꯨꯟꯖꯟ ꯑꯃꯗꯤ ꯄꯥꯂꯞ ꯃꯨꯁꯂꯤꯝꯗꯅ ꯆꯥꯗ 39.7, ꯁꯥꯃꯨꯁꯪ ꯁꯥꯟꯇꯤꯄꯨꯔꯗꯅ ꯆꯥꯗ 35.31, ꯎꯆꯤꯋꯥꯗꯅ ꯆꯥꯗ 30.22, ꯐꯧꯒꯥꯛꯆꯥꯎꯗ ꯆꯥꯗ 41.76, ꯂꯥꯐꯨꯄꯥꯠ ꯇꯦꯔꯥꯗꯅ ꯆꯥꯗ 105.75, ꯆꯤꯔꯥꯄꯨꯔꯗꯅ ꯆꯥꯗ 174.08, ꯀꯩꯔꯥꯡ ꯃꯨꯁꯂꯤꯝꯗꯅ ꯆꯥꯗ 25.28, ꯈꯦꯇ꯭ꯔꯤꯒꯥꯎꯗꯅ ꯆꯥꯗ 27.13, ꯎꯔꯨꯞꯇꯅ ꯆꯥꯗ 24.97, ꯍꯨꯏꯀꯞꯇꯅ ꯆꯥꯗ 52.18 ꯑꯃꯗꯤ ꯖꯤꯔꯤꯕꯥꯝꯗ ꯃꯨꯁꯂꯤꯝꯒꯤ ꯈꯨꯜ ꯀꯌꯥ ꯍꯦꯟꯒꯠꯄꯒꯤ ꯃꯊꯛꯇ ꯃꯤꯁꯤꯡꯒꯤ ꯆꯥꯡꯁꯨ ꯑꯉꯛꯄ ꯐꯪꯅ ꯍꯦꯟꯒꯠꯂꯛꯄꯒꯤ ꯔꯤꯄꯣꯔꯠ ꯂꯩꯔꯤ ꯍꯥꯏꯅ ꯄꯥꯎꯁꯤꯅ ꯃꯈꯥ ꯇꯥꯔꯤ꯫ ꯑꯗꯨꯒ ꯇꯦꯟꯇꯛꯅ ꯑꯁꯨꯝꯅ ꯃꯌꯥꯝꯗ ꯊꯝꯖꯔꯝꯒꯦ꯫ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫